ꯃꯈꯥꯗ ꯑꯃꯨꯛ ꯀꯨꯝꯃꯣꯂꯥ ꯄꯨꯔꯥ ꯃꯖꯥꯅꯤ ꯃꯥꯅ ꯇꯧꯔꯤ ꯀꯨꯝꯃꯣ ꯑꯃꯨꯛ ꯀꯨꯝꯃꯣ ꯑꯃꯨꯛ ꯀꯨꯝꯃꯣ ꯑꯃꯨꯛ ꯀꯨꯝꯃꯣ ꯃꯈꯥꯗ ꯇꯣ ꯃꯃꯝ ꯆꯥꯗꯣꯏꯅꯤ ꯂꯥꯛꯑꯣ ꯀꯨꯝꯃꯣ ꯂꯥꯛꯑꯣ ꯀꯨꯝꯃꯣ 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 ꯍꯩꯕ꯭ꯔꯦꯡꯒꯦ ꯀꯨꯝꯃꯣ ꯐꯟ ꯇꯧꯔꯣ ꯑꯗꯨꯃꯥꯏꯅ ꯅꯠꯇꯦ ꯃꯊꯨꯟꯅ ꯀꯨꯝꯃꯛꯀꯗꯕ ꯃꯊꯨꯟꯅ ꯀꯨꯝꯃꯛꯑꯣ ꯇꯧꯔꯤꯅꯦ ꯀꯨꯝꯃꯣ ꯀꯨꯝꯃꯣ ꯌꯥꯗ꯭ꯔꯕ ꯄꯨꯁꯇ ꯂꯩꯔꯕ ꯐꯟꯅ ꯆꯣꯡꯊꯔꯛꯏꯅꯦ ꯁꯤꯗꯤ ꯑꯃꯨꯛ ꯀꯥꯈꯠꯂꯣ ꯐꯟꯅ ꯆꯣꯡꯊꯔꯛꯏꯅꯦ ꯁꯤꯗꯤ ꯑꯃꯨꯛ ꯀꯥꯈꯠꯂꯣ ꯂꯥꯝꯃꯤꯁꯦ ꯃꯀꯛ ꯃꯆꯥꯡꯁꯦ ꯂꯥꯝꯃꯤꯁꯦ ꯍꯥꯏ ꯃꯣꯟꯗ ꯇꯥꯔꯦ ꯑꯗꯨꯅꯅꯦ ꯃꯥꯏꯁꯦ ꯃꯣꯟꯗ ꯇꯥꯔꯦ ꯉꯝꯗ꯭ꯔꯦ ꯑꯗꯨꯅꯅꯦ ꯌꯥꯗ꯭ꯔꯦ 이마이뱀 까칼로 나사이도 많아 레디 원, 투 까칼로 레디 원, 투 까칼로네 아동나 가나 까두바 손을 그냥 뭐 공부 좀 신경 나진 징카로 징어 이 까칼로 까칼로 그냥 깽그래 발라 마 에이씨 그지가 너도 발라 되네 그지가 발라 내 또 되네 까칼로 자 원, 투 이씨 사위 까까리 건데 까칼로 ngâm 까칼로 ngâm 아가이 와래 세 까칼로 까칼로 나 공탕 갈루네 나 공탕 갈로 나 공탕 갈로 아두디 야라로 나 공탕 갈로 하바 와우 양 파제이고 ꯂꯧꯊꯣꯛꯈ꯭ꯔꯕ ꯀꯩꯒꯤ ꯂꯧꯊꯣꯛꯏꯕ ꯀꯩꯒꯤ ꯂꯧꯊꯣꯛꯏꯅꯣ ꯃꯆꯥ ꯅꯪ ꯇꯨꯝꯕꯗꯤ ꯌꯥꯔꯕꯅꯤꯀꯣ ꯅꯪ ꯍꯧꯖꯤꯛ ꯄꯨꯡ 7 ꯍꯦꯜꯂꯕꯅꯤ ꯌꯥꯗ꯭ꯔꯕꯣ ꯎꯞꯄ ꯌꯥꯗ꯭ꯔꯦ